हानमक्तदा अखोइगी मपुंग तरे YouTube channel बु मियेंग ताबिरेबा अखोइगी subscribers सिंग viewers सिंग पुमनमक पुई काई खुनबा उच्चबा कोलोनिना इकोंगन खुरुमजरी मसी अखोइना मियामदा उबा फंगजागदौरिबा अखोइगी वीडियो असि अखोइगी इपा कौब्रु हारिबा माउंट कौब्रुदा अखोइ खुंगा जरुबा चचरुबगी वीडियो सिंग अदु मियामदा येंगो फंगजागे अमदि अखोइगी हारिबा वीडियो सि हौबदगिना लोइबा फावबतंग अखोइगी viewers सिंगना मियेंग ताबियु subscribers सिंगना मियेंग ताबियु अमदि हारिबा वीडियो असि लोइरबा मतुंगदा मियामना अखोइगी viewers सिंग subscriber खुदिमकना अखोइगी वीडियो सि अमुक्तदि सुसोइसोइदना शेयर तौबियु हाइबा वाफम सिंतंग थमजगे अदुगा अखोइ वीडियो सि येंबिरबा मतुंगदा मयामगी कमेंट सिंग अखोइगी कमेंट बॉक्स ता अममतंग बिबिरमनबसु मयामगी पुनिंग सिंजरी अखोइगी वीडियो अदु मियेंग तामिनसि इमागी खुमला लमन सिंगलासी Jai Pare! Sedikit pun ada yang lebih sih, tapi saya sih. Awan may kaya ni, iyo'y bagi mapukta. Awan may kaya ni, iyo'y bagi mapukta. Ingay dami iyo'y bagi awamati. Thang chilur kong thang ni. Samai lagi kandu Ui pagi sulung dunia koi sida lere. Sorda cie na thoni jaraga koi habitang bicara ke manu jang bagi. Simpang lesi mabung tere awana kidana simpang lesi mabung tere mabung tere thang chilur kong thang ni samai gi thang chilur kong thang ni samai Simpang lesi mabung tere awana kidana simpang lesi mabung tere Yang ngai thấy When lady say obri pagi masai ko dene मैं नूंग तो पिने तो ले सी नूंगा ले जिक
ꯑꯗꯣ ꯅꯣꯡ ꯆꯣꯠꯂꯦ ꯑꯗꯣ ꯑꯩꯈꯣꯏ ꯂꯣꯛꯗꯥꯎꯟꯁꯨ ꯀꯟꯖꯜꯂꯛꯑꯕꯅꯤꯅ ꯑꯩꯈꯣꯏ ꯍꯜꯂꯛꯑꯒꯦꯅ ꯑꯩꯈꯣꯏ ꯈꯟꯖꯔꯤ ꯁꯤꯗꯤ ꯅꯥꯎ UFOꯗꯒꯤ ꯏꯐꯨꯋꯦ ꯃꯥꯒꯦ ꯇꯉꯥꯏ ꯐꯗꯕꯒꯤ ꯑꯣꯏꯅ ꯅꯨꯄꯤ ꯑꯉꯥꯡꯁꯤꯡꯒꯤ ꯑꯣꯏꯅ ꯑꯩꯈꯣꯏ ꯈꯟꯖꯔꯒ ꯁꯦꯝꯖꯕꯗꯤ ꯑꯩꯈꯣꯏ ꯅꯣꯡꯁꯨ ꯇꯥꯁꯜꯂꯦ ꯌꯥꯝ ꯀꯟꯅ ꯍꯧꯖꯤꯛ ꯅꯪ ꯑꯩꯈꯣꯏ ꯈꯨꯔꯥꯏ ꯂꯣꯏ ꯁꯨꯔꯦ ꯑꯩꯈꯣꯏꯁꯨ ꯂꯨꯞꯀꯤ ꯂꯥꯛꯄꯅꯤ ꯀꯥꯀꯣ ꯈꯣꯡꯉꯥꯕꯠ ꯀꯥꯡꯕꯨ ꯏꯃꯥꯡꯗ ꯑꯦꯁ ꯂꯣꯏ ꯁꯨꯔꯦ ꯃꯌꯥꯝꯗ ꯍꯧꯔꯝꯅꯤ ꯃꯇꯣꯟꯗ ꯐꯝꯗꯅ ꯀꯥꯀꯣ ꯁꯤꯒꯤ ꯃꯇꯤꯛ ꯆꯤꯡꯉꯝꯃꯤꯁꯤꯅ ꯂꯣꯏꯔꯦ ꯑꯃꯗ ꯆꯤꯡꯈꯠꯂ ꯌꯥꯝ ꯅꯨꯡꯉꯥꯏꯕ ꯑꯩꯈꯣꯏꯒꯤ ꯀꯣꯕ꯭ꯔꯨꯛꯇꯒꯤ ꯆꯤꯡꯈꯣꯡꯗꯒꯤꯅ ꯃꯦꯟ ꯔꯣꯗ ꯐꯥꯎꯕꯒꯤ ꯋꯦꯁꯤ ꯑꯩꯈꯣꯏꯁꯦ ꯒꯥꯔꯤ ꯊꯦꯡꯅꯗꯕ ꯀꯣꯚꯤꯗ-19ꯒꯤ ꯃꯔꯤ ꯂꯩꯅꯔꯒ ꯑꯗꯨꯗ ꯑꯩꯈꯣꯏꯒꯤ ꯏꯆꯤꯜ ꯏꯅꯥꯎꯁꯤꯡ ꯒꯥꯔꯤꯗ ꯑꯩꯈꯣꯏꯁꯦ ꯍꯥꯏꯌꯔ ꯇꯧꯕꯤꯔꯛꯄꯒꯤ ꯁꯣꯃꯁ ꯑꯗꯨꯝ ꯊꯥꯒꯠꯆꯔꯤ ꯏꯅꯥꯎꯁꯤꯡ ꯋꯥꯔꯕꯅꯤ ꯑꯅꯤꯁꯨꯕ ꯑꯩꯈꯣꯏꯒꯤ ꯇꯇꯥ ꯋꯦꯕꯅꯦ ꯑꯩꯈꯣꯏ ꯇꯣꯡꯖꯔꯛꯏꯁꯦ ꯁꯦꯀꯦꯟ ꯇꯇꯥ ꯋꯦꯕꯇ ꯑꯩꯈꯣꯏ ꯇꯣꯡꯖꯔꯦ ꯃꯊꯪ ꯑꯩꯈꯣꯏꯒꯤ ꯊꯣꯛꯇꯕ ꯃꯇꯨꯡ ꯍꯥꯏꯇꯥꯔꯦ ꯌꯧꯒꯗꯕꯒꯤ ꯖꯔꯅꯤꯁꯤꯗ ꯀꯩꯊꯣꯛꯇꯕ ꯁꯨꯃꯥꯏꯅ ꯈꯨꯗꯣꯡꯆꯥꯕ ꯐꯪꯕꯁꯨ ꯑꯣꯏꯖꯒꯦ ꯊꯦꯡꯛ ꯌꯨ ꯁꯣ ꯃꯆ sini mari suba pada tumba mari suba ke tung suba sini mari suba sini mari suba thank you tada aku kami di sini na patang ko sino tada kamera bakuri pa thank you so much ꯑꯩꯈꯣꯏꯒꯤ ꯌꯥꯝ ꯅꯨꯡꯉꯥꯏꯕ ꯑꯃꯅ ꯏꯗꯣꯝꯆꯥ ꯑꯃꯅ ꯑꯩꯈꯣꯏꯒꯤ ꯃꯇꯦꯡ ꯄꯥꯡꯕꯤꯗꯣꯔꯦ ꯑꯣꯀꯦ ꯌꯥꯝ ꯅꯨꯡꯉꯥꯏꯖꯩ ꯊꯦꯡꯛ ꯌꯨ ꯁꯣ ꯃꯆ ꯑꯩꯈꯣꯏꯒꯤ ꯐꯝꯃꯤꯁꯤꯡ ꯉꯁꯤꯗꯤ ꯕꯦꯟꯗ भाई पुल पाबी हो भाई हो यार Kobui mai para Yai fore Yai fomino se ꯑꯩꯈꯣꯏꯅ ꯑꯩꯈꯣꯏꯒꯤ ꯃꯍꯧꯁꯥꯒꯤ ꯑꯀꯣꯏꯕꯒꯤ ꯐꯤꯕꯝꯗ ꯑꯁꯨꯛꯀꯤ ꯃꯇꯤꯛ ꯁꯣꯛꯍꯜꯂꯝꯕ ꯅꯖꯠꯄ ꯑꯁꯤ ꯇꯁꯦꯡꯅ ꯏꯔꯝꯗꯝ ꯏꯔꯩꯆꯥ ꯑꯃ ꯑꯣꯏꯅ ꯑꯩꯈꯣꯏ ꯑꯁꯨꯛꯀꯤ ꯃꯇꯤꯛ ꯊꯃꯣꯏ ꯅꯨꯡꯉꯥꯏꯖꯗꯦ ꯊꯃꯣꯏꯗ ꯌꯥꯝ ꯅꯨꯡꯉꯥꯏꯇꯕ ꯄꯣꯛꯑꯦ ꯍꯥꯏꯕꯗꯤ ꯀꯧꯕ꯭ꯔꯨ ꯀꯥꯕꯒꯤ ꯀꯧꯕ꯭ꯔꯨ ꯅꯨꯡꯁꯤꯕꯒꯤ ꯅꯃꯥꯗ ꯀꯧꯕ꯭ꯔꯨꯗ ꯀꯥꯁꯜꯂꯒ ꯃꯣꯠꯁꯤꯟꯕꯤꯔꯝꯕ ꯆꯥꯏꯈꯥꯏꯕꯤꯔꯝꯕ ꯃꯌꯥꯝ ꯑꯗꯨꯅ ꯃꯍꯧꯁꯥꯒꯤ ꯑꯀꯣꯏꯕꯗ ꯏꯟꯚꯥꯏꯔꯣꯟꯃꯦꯟꯗ ꯌꯥꯝꯅ ꯑꯁꯣꯏꯕ ꯑꯀꯥꯏꯕ ꯑꯃ ꯀꯥꯁꯤꯜꯂꯛꯄ ꯃꯁꯛ ꯑꯣꯏꯔꯒꯗꯤ ꯀꯧꯕ꯭ꯔꯨꯗꯨ ꯀꯥꯕꯤꯒꯅꯨ ꯀꯧꯕ꯭ꯔꯨ ꯅꯨꯡꯁꯤꯕꯗ ꯆꯠꯄꯤꯔꯣ ꯍꯥꯏꯕꯁꯤ ꯋꯥꯐꯝꯁꯤꯡ ꯊꯝꯖꯔꯤ ꯃꯗꯨꯒꯤ ꯃꯍꯨꯠꯇ ꯀꯧꯕ꯭ꯔꯨ ꯀꯥꯕꯤꯔꯒ ꯃꯣꯠꯁꯤꯟꯕꯤꯔꯝꯕꯒꯤ ꯃꯍꯨꯠꯇ ꯂꯨꯅ ꯅꯥꯟꯅ ꯊꯝꯕꯤꯔꯝꯃꯒꯗꯤ ꯌꯥꯝꯅ ꯍꯦꯟꯅ ꯐꯕ ꯑꯃ ꯑꯣꯏꯒꯅꯤ ꯍꯥꯏꯕꯒꯤ ꯋꯥꯐꯝ ꯊꯝꯖꯔꯤ ꯑꯃꯗꯤ ꯍꯧꯖꯤꯛ ꯑꯩꯈꯣꯏ ꯃꯥꯂꯦꯝꯒꯤ ꯑꯣꯏꯅ ꯀꯣꯚꯤꯗ-19ꯅ ꯁꯣꯛꯍꯜꯂꯤꯕ ꯄ꯭ꯔꯤꯊꯤꯕꯤ ꯑꯃ ꯑꯣꯏꯔꯤ ꯂꯝꯗꯝ ꯑꯃ ꯑꯣꯏꯔꯤ ꯃꯁꯤꯒꯤ ꯃꯔꯛꯁꯤꯗ ꯑꯩꯈꯣꯏꯅ ꯃꯌꯥꯝꯗ ꯍꯥꯏꯖꯅꯤꯡꯕꯗꯤ ꯆꯠꯊꯣꯛꯄꯤꯕ ꯃꯇꯝꯗ ꯑꯩꯈꯣꯏꯒꯤ ꯃꯥꯛꯁ ꯅꯨꯡꯁꯤꯅ ꯎꯞꯄꯤꯕ ꯅꯣꯡꯃꯗ ꯈꯨꯠ ꯁꯥ ꯁꯦꯡꯅ ꯍꯥꯝꯕꯤꯕ ꯑꯃꯗꯤ ꯁꯦꯅꯤꯇꯥꯏꯖꯔ ꯁꯤꯖꯤꯟꯅꯕꯤꯕ ꯏꯁꯤꯡ ꯑꯔꯨꯝꯕ ꯊꯛꯄꯤꯌꯨ ꯍꯛꯆꯥꯡ ꯇꯦꯛꯄꯅ ꯀꯥꯏꯗꯅ ꯂꯩꯅꯕꯗ ꯆꯤꯟꯖꯥꯛ ꯆꯥꯃꯤꯟꯅꯁꯤ ꯑꯩꯈꯣꯏꯒꯤ ꯍꯛꯆꯥꯡ ꯐꯕꯅ ꯂꯥꯏꯅꯥ ꯂꯥꯏꯑꯣꯡ ꯀꯌꯥꯗꯒꯤ ꯉꯥꯛꯊꯣꯛꯄ ꯉꯝꯒꯅꯤ ꯍꯥꯏꯕ ꯋꯥꯐꯝꯁꯤ ꯊꯝꯖꯔꯒ ꯃꯌꯥꯝꯕꯨ Manipuri Mala